ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯏꯝꯐꯥꯜ ꯖꯤꯔꯤꯕꯥꯝ ꯔꯦꯜꯋꯦ ꯄ꯭ꯔꯣꯖꯦꯛꯀꯤ ꯊꯕꯛ ꯑꯊꯨꯕ ꯃꯇꯝꯗ ꯂꯣꯏꯁꯤꯟꯅꯕ MP Leishemba ꯁꯅꯥꯖꯥꯎꯕꯅ ꯀꯦꯟꯗ꯭ꯔꯗ ꯇꯛꯁꯤꯟꯈꯤꯕ꯫ ꯍꯥꯟꯅꯒꯤ ꯄ꯭ꯔꯙꯥꯟ ꯃꯟꯇ꯭ꯔꯤ ꯔꯥꯖꯤꯕ ꯒꯥꯟꯙꯤꯒꯤ 81ꯁꯨꯕ ꯃꯄꯣꯛ ꯀꯨꯝꯑꯣꯟ ꯁꯗꯚꯥꯕꯅꯥ ꯗꯤꯕꯁ꯫ ꯇ꯭ꯔꯥꯟꯁꯖꯦꯟꯗꯔ ꯑꯃꯒꯤ ꯑꯣꯐꯤꯁꯤꯌꯦꯜ ꯗꯣꯀꯨꯃꯦꯟꯠꯁꯤꯡ ꯅꯨꯄꯤꯅꯤ ꯍꯥꯏꯅ ꯑꯣꯟꯕꯗ ꯍꯥꯏ ꯀꯣꯔꯠ ꯑꯣꯐ ꯃꯅꯤꯄꯨꯔꯅ ꯑꯌꯥꯕ ꯄꯤꯈꯤꯕ꯫ ꯑꯈꯪ ꯑꯍꯩ ꯇꯥꯟꯅꯗꯅ ꯑꯀꯦ ꯑꯃꯧꯒꯤ ꯄꯣꯠꯂꯝꯁꯤꯡ ꯁꯤꯖꯤꯟꯅꯕꯅ ꯑꯣꯟꯅ ꯇꯩꯅꯕ ꯃꯍꯩ ꯐꯪꯕ ꯌꯥꯏ ꯍꯥꯏꯕ ꯗꯥꯛꯇꯔ ꯁꯂꯥꯝ ꯕꯣꯁꯥꯒꯤ ꯋꯥꯐꯝ꯫ ꯑꯃꯁꯨꯡ ꯄꯥꯎꯒꯤ ꯁꯛꯇꯝꯗ ꯊꯥ ꯑꯁꯤꯒꯤ ꯑꯦꯟꯚꯥꯏꯔꯟꯃꯦꯟꯠꯀꯤ ꯄꯥꯎꯗ꯫ ꯏꯝꯐꯥꯜ ꯖꯤꯔꯤꯕꯥꯝ ꯔꯦꯜꯋꯦ ꯄ꯭ꯔꯣꯖꯦꯛꯀꯤ ꯊꯕꯛ ꯑꯊꯨꯕ ꯃꯇꯝꯗ ꯂꯣꯏꯁꯤꯟꯅꯕ ꯔꯥꯖ꯭ꯌ ꯁꯚꯥꯒꯤ MP Leishemba ꯁꯅꯥꯖꯥꯎꯕꯅ ꯀꯦꯟꯗ꯭ꯔ ꯁꯔꯀꯥꯔꯒꯤ ꯄꯨꯛꯅꯤꯡ ꯆꯤꯡꯁꯤꯟꯈ꯭ꯔꯦ꯫ ꯔꯥꯖ꯭ꯌ ꯁꯚꯥꯗ ꯌꯨꯝꯁꯀꯩꯁ ꯅꯨꯃꯤꯠꯇ MP ꯁꯅꯥꯖꯥꯎꯕꯅ ꯁ꯭ꯄꯦꯁꯤꯌꯦꯜ ꯃꯦꯟꯁꯟ ꯑꯣꯏꯅ ꯄꯨꯈꯠꯂꯗꯨꯅ ꯍꯥꯏ, ꯏꯝꯐꯥꯜ ꯖꯤꯔꯤꯕꯥꯝ ꯔꯦꯜꯋꯦ ꯄ꯭ꯔꯣꯖꯦꯛ ꯑꯁꯤꯒꯤ ꯖꯤꯔꯤꯕꯥꯝ ꯈꯣꯡꯁꯥꯡ ꯁꯦꯛꯁꯟ ꯀꯤꯂꯣꯃꯤꯇꯔ 55.36ꯀꯤ ꯊꯕꯛ ꯃꯄꯨꯡ ꯐꯥꯅ ꯂꯣꯏꯁꯤꯟꯗꯨꯅ 2022ꯗꯒꯤ ꯃꯊꯧ ꯇꯧꯕ ꯍꯧꯈ꯭ꯔꯦ꯫ ꯂꯦꯝꯍꯧꯔꯤꯕ ꯁꯦꯛꯁꯟꯁꯤꯡ ꯈꯣꯡꯁꯥꯡ ꯅꯣꯅꯦꯒꯤ ꯀꯤꯂꯣꯃꯤꯇꯔ 18.25 ꯑꯃꯁꯨꯡ ꯅꯣꯅꯦ ꯏꯝꯐꯥꯜꯒꯤ ꯀꯤꯂꯣꯃꯤꯇꯔ 37.02 ꯁꯥꯡꯕ ꯔꯦꯜ ꯂꯝꯕꯤ ꯑꯁꯤ ꯍꯧꯖꯤꯛ ꯂꯣꯏꯁꯤꯟꯗꯅ ꯂꯩꯔꯤ꯫ ꯊꯕꯛꯁꯤꯡ ꯑꯁꯤ ꯑꯊꯨꯕ ꯃꯇꯝꯗ ꯂꯣꯏꯁꯤꯟꯅꯕ ꯇꯛꯁꯤꯜꯂꯗꯨꯅ MP ꯁꯅꯥꯖꯥꯎꯕꯅ ꯍꯥꯏ꯫ Our national highways are prone to mud and landslides during the rainy seasons, which hampers the movement of good trucks carrying essential commodities in the state. So, the speedy completion of this railway project will be the only solution for all this inconvenience. I therefore draw the kind attention of government to start the construction work also from Imphal and so as to speed up the project. As of now, the construction work is being progressed only from Jiribam side. Therefore, two-pronged approach for construction from both sides will give the required impetus to move the construction works towards a speedy completion. Otherwise, it will take another 2 or 3 more years to complete the project. ꯂꯩꯕꯥꯛ ꯑꯁꯤꯒꯤ ꯍꯥꯟꯅꯒꯤ ꯄ꯭ꯔꯙꯥꯟ ꯃꯟꯇ꯭ꯔꯤ ꯔꯥꯖꯤꯕ ꯒꯥꯟꯙꯤꯒꯤ 81ꯁꯨꯕ ꯃꯄꯣꯛ ꯀꯨꯝꯑꯣꯟ ꯁꯗꯚꯥꯕꯅꯥ ꯗꯤꯕꯁꯇ ꯃꯅꯤꯄꯨꯔꯒꯤ ꯀꯣꯡꯒ꯭ꯔꯦꯁ ꯂꯨꯆꯤꯡꯕꯁꯤꯡ ꯑꯃꯁꯨꯡ ꯀꯔꯃꯤꯁꯤꯡꯅ ꯂꯩꯈꯤꯗ꯭ꯔꯕ ꯂꯨꯆꯤꯡꯕ ꯑꯁꯤꯒꯤ ꯃꯐꯝꯗ ꯏꯀꯥꯏ ꯈꯨꯝꯅꯕ ꯎꯠꯈꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯕꯟꯗ ꯌꯨꯝꯁꯀꯩꯁ ꯅꯨꯃꯤꯠꯇ ꯄꯥꯡꯊꯣꯛꯈꯤꯕ ꯊꯧꯔꯝꯗ ꯗꯣꯜꯒꯤ ꯄ꯭ꯔꯁꯤꯗꯦꯟꯠ ꯀꯩꯁꯥꯝ ꯃꯦꯘꯆꯟꯗ꯭ꯔ ꯑꯃꯁꯨꯡ ꯍꯥꯟꯅꯒꯤ ꯃꯨꯈ꯭ꯌ ꯃꯟꯇ꯭ꯔꯤ ꯑꯣꯀ꯭ꯔꯝ ꯏꯕꯣꯕꯤꯅ ꯂꯨꯆꯤꯡꯗꯨꯅ ꯔꯥꯖꯤꯕ ꯒꯥꯟꯙꯤꯒꯤ ꯐꯣꯇꯣꯗ ꯂꯩ ꯀꯠꯈꯤ꯫ ꯇꯨꯡꯗ ꯄꯥꯎꯃꯤꯁꯤꯡꯗ ꯋꯥ ꯉꯥꯡꯕꯗ ꯍꯥꯟꯅꯒꯤ ꯃꯨꯈ꯭ꯌ ꯃꯟꯇ꯭ꯔꯤ ꯑꯣꯀ꯭ꯔꯝ ꯏꯕꯣꯕꯤꯅ ꯍꯥꯏ꯫ ꯁꯣꯍꯣꯔꯗ ꯕꯤꯜꯗꯤꯡ ꯈꯔ ꯌꯦꯡꯉꯒ ꯑꯣꯔ ꯂꯝꯕꯤ ꯈꯔ ꯌꯦꯡꯉꯒ ꯏꯟꯗꯤꯌꯥ ꯆꯥꯎꯈꯠꯂꯦ ꯍꯥꯏꯕ ꯌꯥꯔꯣꯏ꯫ ꯈꯨꯡꯒꯪꯗ ꯂꯩꯕ ꯄ꯭ꯔꯖꯥꯁꯤꯡꯒꯤ ꯁꯦꯟꯃꯤꯠꯂꯣꯟ, ꯃꯣꯏꯒꯤ ꯁ꯭ꯇꯦꯟꯗꯔꯗ ꯑꯣꯐ ꯂꯤꯚꯤꯡ, ꯃꯣꯏꯒꯤ ꯐꯤꯕꯝꯁꯦ ꯐꯒꯠꯇ꯭ꯔꯤ ꯐꯥꯎꯗꯤ ꯑꯩꯈꯣꯏ ꯏꯟꯗꯤꯌꯥ ꯆꯥꯎꯈꯠꯂꯦ ꯍꯥꯏꯕ ꯌꯥꯔꯣꯏꯅ ꯔꯥꯁꯇ꯭ꯔꯄꯤꯇꯥ ꯃꯍꯥꯠꯃꯥ ꯒꯥꯟꯙꯤꯖꯤꯅ ꯍꯥꯏꯕꯤꯔꯝꯕꯅꯦꯕ꯫ ꯑꯗꯨ ꯃꯍꯥꯛꯅ ꯂꯣꯀꯦꯜ ꯕꯣꯗꯤ ꯍꯥꯏꯕ ꯇꯥꯔꯦ, ꯔꯨꯔꯦꯜ ꯑꯦꯔꯤꯌꯥꯒꯤ ꯄꯟꯆꯥꯌꯠꯇ ꯅꯠꯇꯅ, ꯆꯤꯡꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯁꯤꯗ ꯅꯠꯇꯅ, ꯑꯔꯕꯥꯟ ꯂꯣꯀꯦꯜ ꯕꯣꯗꯤ ꯐꯥꯎꯕ ꯁꯛꯇꯤ ꯄꯤꯕ ꯗꯔꯀꯥꯔ ꯑꯣꯏ ꯍꯥꯏꯗꯅ ꯃꯍꯥꯛꯀꯤ ꯃꯇꯝꯗ ꯄꯟꯆꯥꯌꯠꯇ ꯍꯧꯔꯝꯃꯦ, ꯑꯗꯩ ꯑꯔꯕꯥꯟ ꯂꯣꯀꯦꯜ ꯕꯣꯗꯤꯗ ꯍꯧꯔꯝꯃꯦ, ꯅꯨꯄꯤꯁꯤꯡꯒꯤ ꯔꯤꯖꯔꯚꯦꯁꯟ 30% ꯄꯤꯕ ꯍꯧꯔꯝꯃꯦ꯫ ꯑꯩꯇꯤꯍꯥꯁꯤꯛ ꯑꯣꯏꯔꯕ ꯈꯣꯡꯊꯥꯡ ꯑꯃꯗ ꯍꯥꯏ ꯀꯣꯔꯠ ꯑꯣꯐ ꯃꯅꯤꯄꯨꯔꯅ ꯇ꯭ꯔꯥꯟꯁꯖꯦꯟꯗꯔ ꯑꯃꯒꯤ ꯑꯣꯐꯤꯁꯤꯌꯦꯜ ꯗꯣꯀꯨꯃꯦꯟꯠꯁꯤꯡ ꯅꯨꯄꯤꯅꯤ ꯍꯥꯏꯅ ꯑꯣꯟꯕꯗ ꯑꯌꯥꯕ ꯄꯤꯈ꯭ꯔꯦ꯫ ꯍꯥꯏ ꯀꯣꯔꯠ ꯑꯣꯐ ꯃꯅꯤꯄꯨꯔꯒꯤ ꯈꯣꯡꯊꯥꯡ ꯑꯁꯤ ꯑꯋꯥꯡ ꯅꯣꯡꯄꯣꯛ ꯂꯝꯗꯝꯒꯤ ꯑꯣꯏꯅꯗꯤ ꯑꯍꯥꯟꯕꯅꯤ꯫ ꯗꯥꯛꯇꯔ ꯕꯤꯌꯣꯟꯁꯤ ꯂꯥꯏꯁ꯭ꯔꯝꯅ ꯊꯥꯡꯒꯠꯂꯛꯈꯤꯕ ꯀꯦꯁ ꯑꯃꯒꯤ ꯍꯤꯌꯥꯔꯤꯡ ꯂꯩꯕꯥꯛꯄꯣꯛꯄ ꯅꯨꯃꯤꯠꯇ ꯍꯥꯏ ꯀꯣꯔꯠ ꯑꯣꯐ ꯃꯅꯤꯄꯨꯔꯅ ꯇꯥꯈꯤ꯫ ꯋꯥꯀꯠ ꯑꯗꯨ ꯇꯥꯔꯕ ꯃꯇꯨꯡꯗ ꯀꯣꯔꯠꯅ ꯄꯤꯈꯤꯕ ꯔꯥꯏꯒꯤ ꯃꯇꯨꯡ ꯏꯟꯅ ꯗꯥꯛꯇꯔ ꯕꯤꯌꯣꯟꯁꯤ ꯂꯥꯏꯁ꯭ꯔꯝꯗ Board of Secondary Education Manipur, Council of Higher Secondary Education Manipur, Manipur University ꯑꯃꯁꯨꯡ ꯃꯦꯗꯤꯀꯦꯜ ꯀꯥꯎꯟꯁꯤꯜꯅ ꯑꯅꯧꯕ ꯑꯦꯗꯨꯀꯦꯁꯟ ꯁꯔꯇꯤꯐꯤꯀꯦꯠ ꯄꯤꯕꯒ ꯂꯣꯏꯅꯅ ꯃꯍꯥꯛꯀꯤ ꯃꯃꯤꯡ ꯕꯣꯕꯤ ꯂꯥꯏꯁ꯭ꯔꯝ ꯍꯥꯏꯕꯒꯤ ꯃꯍꯨꯠꯇ ꯕꯤꯌꯣꯟꯁꯤ ꯂꯥꯏꯁ꯭ꯔꯝ ꯍꯥꯏꯅ ꯑꯣꯟꯊꯣꯛꯄꯒ ꯂꯣꯏꯅꯅ ꯃꯍꯥꯛꯀꯤ ꯖꯦꯟꯗꯔꯕꯨꯅ ꯃꯦꯜꯒꯤ ꯃꯍꯨꯠꯇ ꯐꯤꯃꯦꯜ ꯍꯥꯏꯅ ꯑꯣꯟꯊꯣꯛꯅꯕ ꯔꯥꯏ ꯄꯤꯈꯤ꯫ ꯀꯣꯔꯠꯀꯤ ꯔꯥꯏ ꯑꯗꯨꯕꯨ ꯇꯔꯥꯝꯅ ꯑꯣꯛꯂꯗꯨꯅ ꯗꯥꯛꯇꯔ ꯕꯤꯌꯣꯟꯁꯤ ꯂꯥꯏꯁ꯭ꯔꯝꯅ ꯍꯥꯏ꯫ ꯉꯁꯤꯒꯤ ꯍꯥꯏ ꯀꯣꯔꯠꯅ ꯄꯤꯔꯛꯄ ꯚꯔꯗꯤꯛꯁꯦ ꯑꯩꯒꯤ ꯑꯣꯏꯅ ꯑꯁꯨꯛꯀꯤ ꯃꯇꯤꯛ ꯍꯔꯥꯎꯖꯩ꯫ ꯀꯩꯒꯤꯅꯣ ꯍꯥꯏꯕ ꯀꯥꯟꯗ ꯑꯩꯒꯤ ꯐꯤꯖꯤꯀꯦꯜ ꯑꯦꯄꯤꯌꯔꯦꯟꯁꯁꯤꯅ, ꯖꯦꯟꯗꯔꯁꯤꯅ ꯃꯔꯝ ꯑꯣꯏꯔꯒ ꯑꯩꯒꯤ ꯀꯦꯔꯤꯌꯔꯗ ꯃꯥꯡꯒꯗ꯭ꯔꯥ ꯍꯥꯏꯕꯒꯤ ꯆꯤꯡꯅꯕ ꯑꯋꯥꯕ ꯂꯩꯔꯝꯕꯁꯤꯡꯗꯣ ꯉꯁꯤ ꯂꯣꯏ ꯀꯣꯛꯄꯒꯨꯝꯅ ꯏꯁꯥꯗ ꯐꯥꯎꯔꯦ꯫ ꯃꯔꯝ ꯑꯗꯨꯅ ꯚꯔꯗꯤꯛꯁꯤ ꯑꯁꯨꯛꯀꯤ ꯃꯇꯤꯛ ꯑꯩꯅ ꯍꯔꯥꯎꯖꯩ꯫ ꯑꯗꯨ ꯚꯔꯗꯤꯛ ꯑꯁꯤ ꯐꯪꯅꯕ ꯍꯣꯠꯅꯕꯗ ꯆꯦꯂꯦꯟꯖꯦꯁ ꯑꯗꯨꯛꯀꯤ ꯃꯇꯤꯛ ꯊꯦꯡꯅꯩ꯫ ꯑꯍꯥꯟꯕ ꯑꯣꯏꯅ ꯑꯩ ꯏꯁꯥꯃꯛ ꯁꯦꯛꯁ ꯆꯦꯟꯖ ꯁꯔꯖꯔꯤ ꯂꯣꯏꯔꯕ ꯅꯨꯄꯤ ꯑꯃꯅꯤ, ꯕꯠ ꯁꯃꯥꯖꯀꯤ ꯃꯤꯠꯌꯦꯡꯗꯗꯤ ꯑꯩꯁꯦ ꯅꯨꯄꯤ ꯑꯣꯜꯂꯕ ꯅꯨꯄꯤ ꯃꯥꯟꯕꯤ ꯑꯃꯅꯤ꯫ ꯔꯥꯖ꯭ꯌꯒꯤ ꯍꯛꯁꯦꯜ ꯕꯤꯚꯥꯒꯀꯤ State Leprosy Officer Senior Specialist Doctor ꯁꯂꯥꯝ ꯕꯣꯁꯥꯅ ꯍꯥꯏꯔꯤ, ꯃꯥꯏ ꯐꯖꯍꯟꯅꯕꯅꯤ ꯍꯥꯏꯗꯨꯅ ꯑꯈꯪ ꯑꯍꯩꯁꯤꯡ ꯇꯥꯟꯅꯗꯅ ꯑꯀꯦ ꯑꯃꯧꯒꯤ ꯄꯣꯠꯂꯝꯁꯤꯡ ꯁꯤꯖꯤꯟꯅꯕꯅ ꯑꯣꯟꯅ ꯇꯩꯅꯕ ꯃꯍꯩ ꯐꯪꯂꯛꯄ ꯌꯥꯏ꯫ ꯑꯥꯀꯥꯁꯕꯥꯅꯤ ꯏꯝꯐꯥꯜꯒ ꯅꯤꯡꯊꯧꯀꯥꯕ ꯅꯨꯃꯤꯠꯇ ꯑꯈꯟꯅꯅ ꯎꯅꯕꯗ ꯗꯥꯛꯇꯔ ꯕꯣꯁꯥꯅ ꯍꯥꯏ, ꯁ꯭ꯇꯦꯔꯣꯏꯗ ꯌꯥꯎꯕ ꯑꯀꯦ ꯑꯃꯧꯒꯤ ꯄꯣꯠꯂꯝꯁꯤꯡ ꯃꯥꯏꯗ ꯇꯩꯁꯤꯟꯕꯗ ꯄꯥꯊꯔꯛꯄꯗꯒꯤ ꯃꯇꯝ ꯈꯔꯒꯤ ꯑꯣꯏꯅ ꯉꯧꯊꯣꯛꯄ ꯃꯥꯟꯕꯗꯤ ꯌꯥꯏ, ꯑꯗꯨꯕꯨ ꯃꯗꯨ ꯁꯤꯖꯤꯟꯅꯕꯗꯒꯤ ꯎꯟꯁꯥꯗ ꯁꯣꯛꯍꯟꯗꯨꯅ ꯂꯥꯌꯦꯡꯕꯗ ꯐꯒꯠꯂꯛꯄ ꯋꯥꯕ ꯐꯤꯕꯝ ꯐꯥꯎꯕ ꯊꯣꯛꯄ ꯊꯦꯡꯅꯔꯦ꯫ ꯑꯈꯪ ꯑꯍꯩ ꯅꯠꯇ꯭ꯔꯒ ꯎꯟꯁꯥꯒꯤ ꯗꯥꯛꯇꯔꯁꯤꯡꯒ ꯇꯥꯟꯅꯔꯒ ꯑꯀꯦ ꯑꯃꯧꯒꯤ ꯄꯣꯠꯂꯝꯁꯤꯡ ꯁꯤꯖꯤꯟꯅꯕꯅ ꯈ꯭ꯋꯥꯏꯗꯒꯤ ꯐꯕ ꯈꯣꯡꯊꯥꯡ ꯑꯣꯏꯒꯅꯤ, ꯗꯥꯛꯇꯔ ꯕꯣꯁꯥꯅ ꯍꯥꯏ꯫ ꯁꯤꯖꯤꯟꯅꯒꯗꯧꯔꯤꯕ ꯄꯣꯠꯁꯤ ꯑꯩꯒꯤ ꯎꯟꯁꯥꯁꯤꯗ ꯁꯤꯖꯤꯟꯅꯕꯗ ꯆꯞ ꯆꯥꯅ ꯑꯀꯥꯏꯕ ꯊꯣꯛꯑꯣꯏꯗꯕ꯭ꯔꯥ? ꯌꯥꯎꯔꯤꯕ ꯃꯆꯜꯁꯤ ꯀꯔꯤꯅꯣ ꯃꯁꯤ? ꯑꯗꯣ ꯑꯩꯒꯤ ꯂꯩꯖꯔꯤꯕ ꯎꯟꯁꯥꯁꯤꯒꯤ ꯁꯤꯖꯤꯟꯅꯐꯝ ꯊꯣꯛꯄ ꯄꯣꯠꯇꯨ ꯑꯣꯏꯕ꯭ꯔꯥ ꯑꯣꯏꯗꯕ꯭ꯔꯥ ꯍꯥꯏꯕꯁꯤ ꯌꯥꯝꯅ ꯐꯖꯅ ꯈꯟꯊꯍꯧꯕ, ꯑꯈꯪ ꯑꯍꯩꯁꯤꯡ ꯇꯥꯟꯅꯔꯒ ꯁꯤꯖꯤꯟꯅꯕꯅ ꯈ꯭ꯋꯥꯏꯗꯒꯤ ꯐꯕ ꯑꯣꯏꯒꯅꯤꯅ ꯑꯩ ꯊꯝꯖꯅꯤꯡꯉꯤ꯫ ꯑꯗꯩ ꯎꯟꯁꯥ ꯐꯖꯅꯤꯡꯉꯦ ꯍꯥꯏꯔꯒꯗꯤ ꯎꯟꯁꯥꯒꯤ ꯗꯣꯛꯇꯔ, ꯀ꯭ꯋꯥꯂꯤꯐꯥꯏꯠ ꯑꯣꯏꯕ ꯎꯟꯁꯥꯒꯤ ꯗꯣꯛꯇꯔ ꯐꯖꯅ ꯇꯥꯟꯅꯕꯤꯔꯒ ꯇꯩꯕꯅ ꯈ꯭ꯋꯥꯏꯗꯒꯤ ꯍꯦꯟꯅ ꯐꯅꯤ꯫ ꯀꯔꯤꯒꯨꯝꯕ ꯑꯀꯦ ꯑꯃꯧꯒꯤ ꯄꯣꯠ ꯑꯃ ꯍꯦꯛꯇ ꯃꯌꯥꯝꯅ ꯍꯥꯏꯅꯩ ꯅꯠꯇ꯭ꯔꯒ ꯁꯣꯁꯦꯜ ꯃꯦꯗꯤꯌꯥꯗ ꯑꯦꯗꯚꯔꯇꯤꯁꯃꯦꯟ ꯑꯃ ꯎꯔꯦ ꯍꯥꯏꯔꯒ ꯍꯦꯛꯇ ꯇꯩꯁꯟꯕꯒꯤ ꯃꯍꯨꯠꯇ ꯑꯩꯒꯤ ꯎꯟꯁꯥꯒꯤ ꯆꯞ ꯆꯥꯕ ꯄꯣꯠꯇꯣ ꯀꯔꯝꯕꯅꯣ ꯗꯔꯀꯥꯔ ꯂꯩꯕ ꯍꯥꯏꯁꯤ ꯈꯟꯊꯕꯤꯔꯒ, ꯇꯥꯟꯅꯕꯤꯔꯒ ꯇꯩꯕꯅ ꯈ꯭ꯋꯥꯏꯗꯒꯤ ꯍꯦꯟꯅ ꯐꯕ ꯎꯄꯥꯏ ꯑꯣꯏꯒꯅꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯊꯥ ꯑꯁꯤꯒꯤ ꯑꯦꯟꯚꯥꯏꯔꯟꯃꯦꯟꯠꯀꯤ ꯄꯥꯎꯗ꯫ ꯃꯤꯑꯣꯏꯕꯅ ꯅꯣꯡꯃꯗ ꯁꯤꯖꯤꯟꯅꯔꯤꯕ ꯄꯣꯠꯂꯝꯁꯤꯡ ꯑꯁꯤꯒꯤ ꯑꯔꯦꯝ ꯑꯈꯥꯛ ꯈꯔꯗꯤ ꯑꯗꯨꯃꯛ ꯄꯨꯊꯣꯛꯇꯨꯅ ꯂꯥꯛꯂꯤ꯫ ꯉꯁꯤꯗꯤ ꯆꯥꯎꯈꯠꯂꯛꯄ, ꯃꯤꯁꯤꯡ ꯍꯦꯟꯒꯠꯂꯛꯄ ꯑꯃꯗꯤ ꯀꯣꯜ ꯀꯔꯈꯥꯅꯥꯒꯤ ꯃꯁꯤꯡ ꯌꯥꯝꯈꯠꯂꯛꯄꯅ ꯃꯔꯝ ꯑꯣꯏꯔꯒ ꯑꯁꯤꯒꯨꯝꯕ ꯑꯔꯦꯝ ꯑꯈꯥꯛ ꯑꯣꯏꯔꯤꯕ ꯄꯣꯠꯂꯝꯁꯤꯡꯒꯤ ꯄꯣꯠꯊꯣꯛꯀꯤ ꯆꯥꯡꯁꯨ ꯑꯗꯨꯃꯛ ꯋꯥꯡꯈꯠꯂꯛꯂꯤ꯫ ꯃꯁꯤꯗꯒꯤ ꯊꯣꯔꯛꯄ ꯃꯈꯜ ꯃꯈꯥ ꯀꯌꯥꯒꯤ ꯀꯦꯃꯤꯀꯦꯜꯁꯤꯡꯅ ꯑꯀꯣꯏꯕꯒꯤ ꯐꯤꯕꯝꯗ ꯑꯀꯥꯏꯕ ꯄꯤꯕꯇ ꯅꯠꯇꯅ ꯃꯤꯑꯣꯏꯕꯒꯤ ꯍꯛꯆꯥꯡꯗꯁꯨ ꯆꯥꯎꯅ ꯁꯤꯡꯅꯕ ꯑꯃ ꯑꯣꯏꯔꯤ꯫ ꯃꯍꯤ, ꯃꯅꯤꯜ ꯑꯃꯗꯤ ꯃꯄꯪꯒꯤ ꯑꯣꯏꯕ ꯑꯔꯦꯝ ꯑꯈꯥꯛꯁꯤꯡ ꯑꯁꯤꯅ ꯃꯑꯣꯡ ꯑꯃꯗ ꯅꯠꯇ꯭ꯔꯒ ꯃꯑꯣꯡ ꯑꯃꯗ ꯃꯤꯑꯣꯏꯕꯒꯤ ꯍꯛꯁꯦꯜꯗ ꯁꯤꯡꯅꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯚꯥꯔꯠꯇ ꯑꯁꯤꯒꯨꯝꯕ ꯁꯤꯖꯤꯟꯅꯈ꯭ꯔꯕ ꯄꯣꯠꯂꯝꯁꯤꯡꯒꯤ ꯑꯔꯦꯝ ꯑꯈꯥꯛ ꯆꯍꯤ ꯑꯃꯗ ꯆꯥꯎꯔꯥꯛꯅ ꯃꯤꯂꯤꯌꯟ ꯇꯣꯟ 62 ꯄꯨꯊꯣꯛꯂꯤ꯫ ꯃꯁꯤ ꯏꯪ 2030ꯗꯗꯤ ꯃꯤꯂꯤꯌꯟ ꯇꯣꯟ 165 ꯑꯣꯏꯒꯅꯤ ꯍꯥꯏꯅ ꯑꯈꯪ ꯑꯍꯩꯁꯤꯡꯅ ꯄꯥꯅꯔꯤ꯫ ꯏꯪ 2021-22ꯒꯤ ꯗꯥꯇꯥ ꯃꯇꯨꯡ ꯏꯟꯅ ꯚꯥꯔꯠꯇ ꯃ꯭ꯌꯨꯅꯤꯁꯤꯄꯥꯜ ꯁꯣꯂꯤꯗ ꯋꯦꯁ ꯑꯁꯤ ꯅꯣꯡꯃꯗ ꯇꯣꯟ 1,70,338 ꯄꯨꯊꯣꯛꯂꯤ꯫ ꯃꯅꯤꯄꯨꯔꯗꯁꯨ ꯑꯔꯕꯥꯟ ꯂꯣꯀꯦꯜ ꯕꯣꯗꯤꯁꯤꯡꯗꯒꯤ ꯅꯣꯡꯃꯗ ꯃꯄꯪꯒꯤ ꯑꯣꯏꯕ ꯑꯔꯦꯝ ꯑꯈꯥꯛꯀꯤ ꯄꯣꯠꯊꯣꯛ ꯇꯣꯟ 309.39 ꯄꯨꯊꯣꯛꯂꯤ꯫ ꯃꯁꯤꯒꯤ ꯃꯅꯨꯡꯗ ꯑꯆꯣꯠꯄ ꯑꯃꯣꯠ ꯑꯀꯥꯏꯒꯤ ꯆꯥꯡꯅ ꯇꯣꯟ 185, ꯑꯗꯨꯒ ꯑꯃꯨꯛ ꯍꯟꯅ ꯁꯤꯖꯤꯟꯅꯕ ꯌꯥꯕ, ꯍꯥꯏꯕꯗꯤ ꯔꯤꯁꯥꯏꯀꯜ ꯇꯧꯕ ꯌꯥꯕ ꯑꯃꯣꯠ ꯑꯀꯥꯏꯒꯤ ꯆꯥꯡꯅ ꯇꯣꯟ 114 ꯑꯣꯏꯔꯤ꯫ ꯏꯝꯐꯥꯜ ꯃ꯭ꯌꯨꯅꯤꯁꯤꯄꯥꯜ ꯑꯦꯔꯤꯌꯥ ꯈꯛꯇꯗ ꯏꯪ 2007ꯇ ꯅꯣꯡꯃꯗ ꯐꯠꯇ ꯍꯥꯎꯗꯤꯒꯤ ꯆꯥꯡ ꯇꯣꯟ 92.5 ꯑꯣꯏꯔꯝꯕ ꯑꯗꯨ 2025ꯒꯤ ꯑꯣꯒꯁꯇꯗꯤ ꯅꯣꯡꯃꯗ ꯇꯣꯟ 165.96 ꯑꯣꯏꯔꯤ꯫ ꯔꯥꯖ꯭ꯌ ꯑꯁꯤꯗ ꯏꯟꯗꯁꯇ꯭ꯔꯤ ꯃꯔꯥꯡ ꯀꯥꯏꯅ ꯂꯩꯇꯕ ꯂꯝꯗꯝ ꯑꯣꯏꯕꯅ ꯃꯅꯤꯜꯒꯤ ꯑꯣꯏꯕ ꯀꯣꯜ ꯀꯔꯈꯥꯅꯥꯒꯤ ꯑꯔꯦꯝ ꯑꯈꯥꯛ ꯑꯃꯗꯤ ꯐꯠꯇ ꯍꯥꯎꯗꯤ ꯄꯨꯊꯣꯛꯄꯒꯤ ꯆꯥꯡ ꯅꯦꯝꯂꯕꯁꯨ ꯃꯍꯤꯒꯤ ꯑꯣꯏꯕ ꯑꯔꯦꯝ ꯑꯈꯥꯛꯁꯤꯡꯗꯤ ꯑꯗꯨꯃꯛ ꯂꯝꯗꯝ ꯑꯁꯤꯗ ꯄꯨꯊꯣꯛꯂꯤ꯫ ꯔꯥꯖ꯭ꯌ ꯑꯁꯤꯒꯤ ꯁꯍꯔ, ꯈꯨꯡꯒꯪ ꯑꯃꯁꯨꯡ ꯆꯤꯡꯒꯤ ꯃꯐꯝꯁꯤꯡꯗꯒꯤ ꯊꯣꯔꯛꯄ ꯃꯍꯤꯒꯤ ꯑꯣꯏꯕ ꯑꯔꯦꯝ ꯑꯈꯥꯛ ꯑꯃꯗꯤ ꯐꯠꯇ ꯍꯥꯎꯗꯤꯒꯤ ꯆꯥꯡ ꯑꯁꯤ ꯅꯣꯡꯃꯗ ꯃꯦꯒꯥꯂꯤꯇꯔ 180 ꯑꯣꯏꯔꯤ꯫ ꯑꯁꯤꯒꯨꯝꯕ ꯃꯇꯝ ꯑꯁꯤꯗ ꯑꯔꯦꯝ ꯑꯈꯥꯛ ꯑꯣꯏꯔꯕ ꯄꯣꯠꯂꯝꯁꯤꯡ ꯑꯁꯤ ꯃꯐꯝ ꯆꯥꯅ ꯊꯝꯕ, ꯑꯃꯨꯛ ꯍꯟꯅ ꯁꯤꯖꯤꯟꯅꯕ ꯌꯥꯍꯟꯅꯕ ꯔꯤꯁꯥꯏꯀꯜ ꯇꯧꯕꯅꯆꯤꯡꯕꯒꯤ ꯇꯉꯥꯏꯐꯗꯕ ꯂꯥꯛꯂꯤ꯫ ꯃꯄꯪ ꯑꯣꯏꯕ ꯐꯠꯇ ꯍꯥꯎꯗꯤ ꯑꯔꯦꯝ ꯑꯈꯥꯛꯁꯤꯡ ꯑꯁꯤ ꯅꯤꯡꯊꯤꯅ ꯂꯣꯏꯁꯤꯟꯅꯕ ꯏꯟꯇꯤꯒ꯭ꯔꯦꯇꯦꯗ ꯑꯣꯏꯕ ꯈꯣꯡꯊꯥꯡ ꯑꯃ ꯂꯧꯈꯠꯄꯒꯤ ꯌꯥꯝꯅꯃꯛ ꯇꯉꯥꯏꯐꯗꯕ ꯑꯃ ꯑꯣꯏꯔꯦ꯫ ꯈꯣꯡꯊꯥꯡ ꯑꯁꯤꯒꯤ ꯑꯍꯥꯟꯕꯗ ꯑꯩꯈꯣꯏꯅ ꯌꯥꯔꯤꯕ ꯃꯈꯩ ꯏꯃꯨꯡ ꯃꯅꯨꯡꯗ ꯄꯣꯠ-ꯆꯩꯒꯤ ꯑꯔꯦꯝ ꯑꯈꯥꯛꯀꯤ ꯆꯥꯡ ꯍꯟꯊꯅ ꯄꯨꯊꯣꯛꯅꯕ ꯍꯣꯠꯅꯕ, ꯈꯨꯗꯝ ꯑꯣꯏꯅ ꯍꯥꯏꯔꯕꯗ ꯄ꯭ꯂꯥꯁꯇꯤꯛ ꯕꯦꯒꯅꯆꯤꯡꯕ ꯑꯃꯨꯛꯇꯪ ꯁꯤꯖꯤꯟꯅꯔꯒ ꯍꯨꯟꯗꯣꯛꯄ ꯄꯣꯠ-ꯆꯩꯁꯤꯡꯒꯤ ꯃꯍꯨꯠꯇ ꯍꯟꯖꯤꯟ ꯍꯟꯖꯤꯟ ꯁꯤꯖꯤꯟꯅꯕ ꯌꯥꯕ ꯐꯤꯒꯤ ꯈꯥꯎꯒꯨꯝꯕꯅ ꯃꯍꯨꯠ ꯁꯤꯟꯕ꯫ ꯏꯟꯇꯤꯒ꯭ꯔꯦꯇꯦꯗ ꯑꯣꯏꯕ ꯈꯣꯡꯊꯥꯡ ꯑꯁꯤꯒꯤ ꯁꯔꯨꯛ ꯑꯃ ꯑꯣꯏꯅ ꯑꯩꯈꯣꯏꯅ ꯁꯤꯖꯤꯟꯅꯈ꯭ꯔꯕ ꯄ꯭ꯂꯥꯁꯇꯤꯛꯀꯤ ꯄꯣꯠꯂꯝꯁꯤꯡ, ꯆꯦꯒꯤ, ꯙꯥꯇꯨꯒꯤ, ꯒ꯭ꯂꯥꯁ ꯑꯃꯗꯤ ꯏ-ꯋꯦꯁꯅꯆꯤꯡꯕ ꯑꯃꯨꯛ ꯍꯟꯅ ꯔꯤꯁꯥꯏꯀꯜ ꯇꯧꯗꯨꯅ ꯑꯇꯣꯞꯄ ꯀꯥꯟꯅꯕ ꯄꯣꯠꯂꯝ ꯀꯌꯥ ꯑꯣꯟꯊꯣꯛꯇꯨꯅ ꯁꯤꯖꯤꯟꯅꯕ꯫ ꯃꯄꯪ ꯑꯣꯏꯕ ꯊꯨꯅ ꯄꯠꯊ ꯄꯨꯝꯊꯒꯟꯕ ꯑꯣꯔꯒꯥꯅꯤꯛ ꯑꯣꯏꯕ ꯑꯔꯦꯝ ꯑꯈꯥꯛꯁꯤꯡ, ꯀꯝꯄꯣꯁ ꯑꯃꯗꯤ ꯚꯔꯃꯤ ꯀꯝꯄꯣꯁꯅꯆꯤꯡꯕ ꯑꯣꯟꯊꯣꯛꯇꯨꯅ ꯄꯥꯝꯕꯤꯁꯤꯡꯒꯤ ꯃꯆꯤꯟꯖꯥꯛ ꯑꯣꯏꯍꯟꯕ ꯑꯁꯤꯁꯨ ꯌꯥꯝꯅ ꯃꯔꯨꯑꯣꯏꯕ ꯑꯃꯣꯠ ꯑꯀꯥꯏ ꯂꯣꯏꯁꯤꯟꯕꯒꯤ ꯈꯣꯡꯊꯥꯡ ꯑꯃ ꯑꯣꯏꯔꯤ꯫ ꯑꯅꯧꯕ ꯇꯦꯛꯅꯣꯂꯣꯖꯤ ꯁꯤꯖꯤꯟꯅꯗꯨꯅ ꯑꯁꯤꯒꯨꯝꯕ ꯁꯤꯖꯤꯟꯅꯕ ꯂꯣꯏꯈ꯭ꯔꯕ ꯄꯣꯠꯂꯝꯁꯤꯡꯒꯤ ꯑꯔꯦꯝ ꯑꯈꯥꯛꯁꯤꯡ ꯑꯁꯤꯅ ꯑꯃꯨꯛ ꯑꯇꯣꯞꯄ ꯃꯈꯜꯒꯤ ꯄꯣꯠꯊꯣꯛ ꯄꯨꯊꯣꯛꯄꯒꯤ ꯂꯝꯕꯤ ꯀꯌꯥꯒꯤ ꯆꯪꯗꯕ ꯌꯥꯗ꯭ꯔꯕ ꯃꯆꯥꯛ ꯑꯣꯏꯍꯟꯕ ꯌꯥꯏ꯫ ꯄ꯭ꯂꯥꯁꯇꯤꯛꯀꯤ ꯑꯔꯦꯝꯕꯁꯤꯡ ꯈꯣꯝꯖꯤꯟꯗꯨꯅ ꯒꯝꯂꯥ, ꯄꯥꯏꯞꯅꯆꯤꯡꯕ ꯁꯥꯕ ꯏꯟꯗꯁꯇ꯭ꯔꯤꯁꯤꯡꯒꯤꯗꯤ ꯄ꯭ꯂꯥꯁꯇꯤꯛ ꯕꯦꯒ ꯑꯁꯤ ꯑꯃꯨꯛ ꯔꯣ ꯃꯦꯇꯤꯔꯤꯌꯦꯜ ꯑꯣꯏꯔꯤꯕꯅꯤ꯫ ꯑꯁꯤꯒꯨꯝꯕ ꯁꯤꯖꯤꯟꯅꯗ꯭ꯔꯕ ꯐꯤꯔꯣꯜꯁꯤꯡ, ꯆꯦꯅꯆꯤꯡꯕꯁꯤꯡ, ꯑꯔꯦꯝ ꯑꯈꯥꯛ ꯑꯣꯏꯔꯕ ꯄꯣꯠꯂꯝꯁꯤꯡ ꯁꯤꯖꯤꯟꯅꯗꯨꯅ ꯑꯅꯧꯕ ꯃꯈꯜꯒꯤ ꯄꯣꯠꯊꯣꯛ ꯀꯌꯥ ꯄꯨꯊꯣꯛꯂꯕꯗꯤ ꯁꯦꯟꯃꯤꯠꯂꯣꯟ ꯑꯃꯗꯤ ꯑꯀꯣꯏꯕꯒꯤ ꯐꯤꯕꯝ ꯑꯅꯤꯃꯛ ꯐꯒꯠꯍꯟꯕꯗ ꯑꯆꯧꯕ ꯃꯇꯦꯡ ꯑꯣꯏꯔꯒꯅꯤ꯫ ꯃꯁꯤꯒꯤ ꯃꯇꯥꯡꯗ ꯔꯥꯖ꯭ꯌ ꯁꯔꯀꯥꯔꯒꯤ ꯑꯦꯟꯚꯥꯏꯔꯟꯃꯦꯟꯠ ꯑꯦꯟ ꯀ꯭ꯂꯥꯏꯃꯦꯠ ꯆꯦꯟꯖ ꯕꯤꯚꯥꯒꯀꯤ ꯗꯥꯏꯔꯦꯛꯇꯔ ꯗꯥꯛꯇꯔ ꯇꯧꯔꯥꯡꯕꯝ ꯕ꯭ꯔꯖꯀꯨꯃꯥꯔꯅ ꯑꯀꯥꯁꯕꯥꯅꯤ ꯏꯝꯐꯥꯜꯗ ꯑꯁꯨꯝꯅ ꯍꯥꯏ꯫ ꯊꯤꯡꯕ ꯌꯥꯗꯅ ꯆꯥꯎꯈꯠꯂꯛꯄ ꯈꯣꯡꯊꯥꯡꯒꯤ ꯃꯇꯨꯡ ꯏꯟꯅ ꯄꯣꯄꯨꯂꯦꯁꯟꯁꯨ ꯍꯦꯟꯒꯠꯂꯛꯄ, ꯂꯣꯏꯅꯅ ꯑꯩꯈꯣꯏ ꯃꯅꯤꯄꯨꯔꯗ ꯂꯩꯖꯕ ꯄꯣꯄꯨꯂꯦꯁꯟ ꯈꯛ ꯅꯠꯇꯅ ꯃꯄꯥꯟꯗꯒꯤ ꯂꯥꯛꯑꯒ ꯂꯩꯔꯕ ꯐ꯭ꯂꯣꯇꯤꯡ ꯄꯣꯄꯨꯂꯦꯁꯟ ꯈꯪꯅꯔꯤꯕ, ꯑꯩꯈꯣꯏꯗ ꯔꯦꯖꯤꯁꯇꯥꯔ ꯇꯧꯕ ꯑꯟꯔꯦꯖꯤꯁꯇꯥꯔ ꯄꯣꯄꯨꯂꯦꯁꯟ ꯃꯌꯥꯝ ꯍꯦꯟꯒꯠꯂꯛꯄ꯫ ꯄꯣꯄꯨꯂꯦꯁꯟ ꯍꯦꯟꯒꯠꯂꯛꯄ, ꯃꯤ ꯃꯁꯤꯡ ꯍꯦꯟꯒꯠꯂꯛꯄ ꯍꯥꯏꯕꯁꯤ ꯃꯤꯄꯨꯝ ꯈꯨꯗꯤꯡꯃꯛꯅ ꯃꯄꯥꯟꯒꯤ ꯑꯣꯏꯕ ꯑꯃꯣꯠꯄ ꯑꯃꯗꯤ ꯃꯍꯤꯒꯤ ꯑꯣꯏꯕ ꯑꯃꯣꯠꯄꯁꯤ ꯖꯦꯅꯦꯔꯦꯠ ꯇꯧꯔꯛꯏꯕꯅꯤꯅ, ꯄꯨꯊꯣꯔꯛꯏꯕ ꯑꯃꯣꯠꯄꯒꯤ ꯆꯥꯡꯁꯤ ꯅꯣꯡꯃ ꯅꯣꯡꯃ ꯁꯨꯝ ꯍꯦꯟꯒꯠꯂꯛꯏ꯫ ꯑꯩꯈꯣꯏꯗ ꯍꯦꯟꯒꯠꯂꯛꯏꯕ ꯆꯥꯡꯁꯤꯡꯁꯦ ꯑꯩꯈꯣꯏꯅ ꯁꯤꯁꯇꯦꯃꯦꯇꯤꯀꯦꯂꯤ ꯃꯦꯅꯦꯖ ꯇꯧꯍꯧꯗ꯭ꯔꯒꯗꯤ, ꯁꯤꯗ ꯑꯃꯣꯠꯄ ꯁꯨꯝ ꯍꯦꯜꯂꯀꯥꯟꯗ ꯑꯩꯈꯣꯏꯒꯤ ꯑꯦꯟꯚꯥꯏꯔꯟꯃꯦꯟꯠꯇ ꯑꯆꯧꯕ ꯆꯩꯊꯦꯡ ꯄꯤꯔꯛꯄꯅ ꯃꯔꯝ ꯑꯣꯏꯔꯒ ꯔꯤꯁꯣꯔꯁ ꯃꯌꯥꯝꯁꯤ ꯂꯣꯏ ꯃꯥꯡꯁꯤꯜꯂꯛꯄ ꯄꯣꯠ ꯑꯃ ꯑꯣꯏꯔꯛꯄꯁꯤ, ꯁꯤꯒꯤ ꯃꯇꯥꯡꯁꯦ ꯑꯩꯈꯣꯏ solid waste management or liquid waste management, ꯑꯃꯣꯠꯄ ꯂꯣꯏꯁꯤꯟꯕꯒꯤ ꯃꯇꯥꯡꯗ, ꯋꯦꯁ ꯃꯦꯅꯦꯖꯃꯦꯟꯠ ꯃꯇꯥꯡꯗ ꯌꯥꯝ ꯀꯟꯁꯔꯟ ꯑꯃ ꯑꯣꯏꯔꯛꯏ ꯃꯐꯝ ꯈꯨꯗꯤꯡꯃꯛꯇ꯫ ꯃꯅꯤꯄꯨꯔꯗꯁꯨ ꯑꯣꯏꯗꯕ ꯅꯠꯇꯦ꯫ ꯑꯩꯈꯣꯏꯒꯤ ꯑꯔꯕꯥꯟ ꯑꯦꯔꯤꯌꯥ ULB 27ꯁꯤꯒꯤ ꯃꯅꯨꯡꯗ ꯂꯩꯔꯤꯕ ꯖꯒꯥ 27ꯇꯒꯤ ꯑꯩꯈꯣꯏꯅ ꯄꯨꯊꯣꯛꯏꯕ ꯑꯃꯣꯠꯄꯁꯤ ꯃꯦꯇ꯭ꯔꯤꯛ ꯇꯟ 300ꯒꯨꯝꯕꯗꯤ ꯑꯩꯈꯣꯏ ꯄꯨꯊꯣꯛꯑꯒ ꯂꯩꯔꯤꯅꯤ꯫ ꯃꯦꯇ꯭ꯔꯤꯛ ꯇꯟ 300ꯒꯤ ꯃꯅꯨꯡꯗ ꯑꯩꯈꯣꯏ ꯃꯦꯇ꯭ꯔꯤꯛ ꯇꯟ 200ꯒꯨꯝꯕꯅꯤ ꯑꯩꯈꯣꯏꯅ ꯀꯂꯦꯛꯁꯟ ꯇꯧꯕ ꯉꯝꯃꯤꯁꯦ꯫ ꯑꯗꯨꯒ ꯀꯂꯦꯛꯁꯟ ꯇꯧꯔꯤꯕꯗꯨꯒꯤ ꯃꯅꯨꯡꯗ 140, 150ꯃꯨꯛꯇꯅꯤ ꯑꯩꯈꯣꯏꯅ ꯅꯣꯡꯃꯗ ꯃꯦꯅꯦꯖ ꯇꯧꯕ ꯉꯝꯃꯤꯁꯦ꯫ ꯑꯔꯦꯝꯕ ꯃꯦꯅꯦꯖ ꯇꯧꯕ ꯉꯝꯗꯅ ꯑꯗꯨꯝ ꯄꯩꯔꯒ ꯂꯩꯔꯤꯕꯅꯦ꯫ ꯁꯤꯅ ꯁꯨꯝ ꯀꯨꯏꯅ ꯂꯩꯁꯤꯜꯂꯀꯥꯟꯗ ꯃꯥꯒꯤ ꯃꯍꯤ, ꯑꯗꯒꯤ ꯃꯥꯒꯤ ꯃꯅꯤꯟ ꯑꯣꯏꯅ ꯄꯥꯏꯈꯠꯂꯀꯥꯟꯗ ꯑꯦꯠꯃꯣꯁꯐꯤꯌꯔꯗ ꯑꯩꯈꯣꯏ ꯒ꯭ꯔꯤꯟ ꯍꯥꯎꯁ ꯒ꯭ꯌꯥꯁ ꯍꯦꯟꯒꯠꯍꯜꯂꯛꯄ, ꯁꯤꯅꯆꯤꯡꯕ ꯃꯌꯥꯝ ꯌꯥꯎꯔꯀꯥꯟꯗ ꯑꯩꯈꯣꯏꯒꯤ ꯑꯀꯣꯏꯕ ꯐꯤꯕꯝꯗ ꯑꯗꯨꯝ ꯁꯣꯛꯆꯤꯜꯂꯛꯄ꯫ ꯑꯗꯨꯅ ꯃꯁꯤꯒꯤ ꯑꯩꯈꯣꯏꯅ ꯖꯦꯅꯦꯔꯦꯠ ꯇꯧꯔꯛꯏꯕ ꯑꯃꯣꯠꯄꯁꯤꯡ ꯑꯁꯤ ꯌꯥꯔꯤꯕꯃꯈꯩ ꯄ꯭ꯔꯖꯥꯒꯤ ꯂꯦꯚꯦꯜꯗ ꯑꯩꯅ ꯖꯦꯅꯦꯔꯦꯁꯟꯁꯤ ꯈꯤꯇꯪ ꯍꯟꯊꯍꯟꯕ ꯑꯃ ꯌꯥꯝ ꯇꯉꯥꯏ ꯐꯗꯦ꯫ ꯑꯩꯈꯣꯏꯅ ꯃꯤꯅꯤꯃꯥꯏꯁ ꯇꯧꯅꯕ ꯍꯣꯠꯅꯕ ꯑꯃꯗꯤ ꯑꯩꯒꯤ ꯑꯃꯣꯠꯄ ꯄꯨꯊꯣꯛꯄ, ꯏꯁꯤꯡꯒꯤꯕꯨ ꯑꯣꯏꯔꯦ, ꯑꯗꯒꯤ ꯃꯄꯪꯒꯤꯕꯨ ꯑꯣꯏꯔꯦ, ꯑꯃꯣꯠꯄꯁꯦ ꯑꯩꯅ ꯃꯁꯤꯡ ꯍꯟꯊꯅ ꯄꯨꯊꯣꯛꯂꯒꯗꯤ ꯑꯩꯈꯣꯏꯗ ꯃꯦꯅꯦꯖ ꯇꯧꯕꯁꯨ ꯑꯔꯥꯏꯕ ꯑꯃ ꯑꯣꯏꯔꯛꯀꯅꯤ꯫ ꯅꯣꯡꯃꯒꯤ ꯄꯨꯊꯣꯛꯏꯕ ꯑꯃꯣꯠꯄꯁꯤꯡꯁꯤ ꯃꯅꯨꯡꯗ ꯑꯩꯈꯣꯏꯅ ꯔꯤꯁꯥꯏꯀꯜ ꯇꯧꯕ ꯌꯥꯕ ꯅꯠꯇ꯭ꯔꯒ ꯑꯃꯨꯛ ꯍꯟꯅ ꯁꯤꯖꯤꯟꯅꯕ ꯌꯥꯕ ꯃꯈꯜꯒꯤ ꯑꯗꯨꯒꯨꯝꯕ ꯑꯃꯣꯠꯄ ꯃꯈꯜ ꯃꯌꯥꯝ ꯌꯥꯎꯔꯤ꯫ ꯍꯥꯏꯔꯤꯕ ꯑꯔꯦꯝꯈꯥꯛ ꯌꯨꯁ ꯇꯧꯕ ꯌꯥꯕ ꯑꯗꯨꯒꯨꯝꯕ ꯋꯦꯁ ꯃꯈꯜꯁꯤꯡꯁꯦ ꯑꯩꯈꯣꯏꯅ ꯑꯩꯒꯤ ꯁꯣꯔꯁꯇ ꯅꯠꯇ꯭ꯔꯒ ꯑꯇꯣꯞꯄ ꯖꯒꯥ ꯑꯃꯗ ꯑꯩꯈꯣꯏꯅ ꯃꯗꯨꯕꯨ ꯔꯤꯁꯥꯏꯀꯜ ꯅꯠꯇ꯭ꯔꯒ ꯔꯤꯌꯨꯁ ꯇꯧꯔꯒꯗꯤ ꯑꯩꯈꯣꯏꯗ ꯃꯗꯨꯒꯤ ꯀꯥꯟꯅꯕ ꯌꯥꯝ ꯐꯪꯒꯅꯤ ꯍꯥꯏꯇꯥꯔꯦ꯫ ꯑꯩꯈꯣꯏꯗ ꯃꯦꯅꯦꯖꯃꯦꯟꯠ ꯄ꯭ꯂꯥꯟ ꯁꯥꯏꯠꯇ ꯍꯟꯊꯔꯅꯤ, ꯂꯣꯏꯅ ꯂꯣꯏꯅ ꯑꯃꯣꯠꯄ ꯄꯨꯊꯣꯛꯄ ꯃꯁꯤꯡ ꯍꯟꯊꯔꯅꯤ, ꯑꯃꯗꯤ ꯃꯗꯨꯕꯨ ꯄꯩꯁꯥ ꯑꯣꯟꯊꯣꯛꯄ ꯌꯥꯕꯒꯤ ꯐꯤꯕꯝꯗꯁꯨ ꯂꯩ꯫ ꯈꯨꯗꯝ ꯑꯣꯏꯔꯕꯗ ꯑꯩꯈꯣꯏꯒꯤ ꯋꯥꯇꯔ ꯕꯣꯇꯜ ꯃꯌꯥꯝ ꯁꯤꯖꯤꯟꯅꯔꯤꯕ ꯄ꯭ꯂꯥꯁꯇꯤꯛꯀꯤ ꯑꯣꯏꯕ ꯏꯁꯤꯡ ꯕꯣꯇꯜꯁꯤꯡ ꯑꯁꯤ ꯑꯃꯨꯛ ꯍꯟꯅ ꯁꯤꯖꯤꯟꯅꯕ ꯌꯥꯕ ꯃꯈꯜ ꯑꯃꯅꯤ꯫ ꯆꯦꯁꯤꯡꯁꯤ ꯔꯤꯁꯥꯏꯀꯜ ꯇꯧꯕ ꯌꯥꯏ꯫ ꯑꯩꯈꯣꯏꯅ ꯁꯤꯖꯤꯟꯅꯔꯒ ꯍꯨꯟꯖꯔꯤꯕ ꯐꯤꯁꯤꯡꯁꯤ ꯑꯗꯨꯝ ꯔꯤꯁꯥꯏꯀꯜ ꯇꯧꯕ ꯌꯥꯏ꯫ ꯍꯥꯏꯔꯤꯕ ꯑꯩꯈꯣꯏꯅ ꯅꯣꯡꯃꯗ ꯄꯨꯊꯣꯔꯛꯏꯕ ꯑꯃꯣꯠꯄ ꯃꯈꯜꯁꯤꯡꯁꯦ ꯂꯣꯏꯅꯃꯛ ꯑꯩꯈꯣꯏꯅ ꯔꯤꯁꯥꯏꯀꯜ ꯇꯧꯕ ꯌꯥꯏ꯫ ꯔꯤꯁꯥꯏꯀꯜ ꯇꯧꯕꯒꯤ ꯑꯗꯨꯒꯨꯝꯕ ꯑꯃꯨꯛ ꯍꯟꯅ ꯑꯃꯣꯠꯄꯁꯤꯡꯁꯤꯅ ꯑꯃꯨꯛ ꯑꯩꯒꯤ ꯔꯤꯁꯣꯔꯁ ꯑꯣꯟꯊꯣꯔꯛꯄ ꯌꯥꯕꯒꯤ ꯀꯣꯟꯁꯦꯞꯁꯤꯅ ꯁꯔꯀꯨꯂꯔ ꯏꯀꯣꯅꯣꯃꯤꯅ ꯑꯩꯈꯣꯏꯅ ꯌꯥꯝ ꯀꯟꯅ ꯆꯪꯁꯤꯟꯅꯕ ꯍꯧꯔꯛꯏꯁꯦ ꯍꯧꯖꯤꯛ꯫ ꯑꯗꯨꯅ ꯁꯔꯀꯨꯂꯔ ꯏꯀꯣꯅꯣꯃꯤꯁꯤ ꯌꯥꯝꯅ ꯇꯧꯔꯤꯕ ꯃꯈꯩ ꯑꯩꯈꯣꯏꯗ ꯑꯃꯣꯠꯄꯒꯤ ꯆꯥꯡꯁꯤ ꯍꯟꯊꯕ ꯍꯦꯟꯗꯣꯏꯅꯤ꯫ ꯑꯩꯈꯣꯏꯅ ꯃꯤ ꯃꯤꯒꯤ ꯂꯦꯚꯦꯜꯗ, ꯁꯦꯜꯐ ꯍꯦꯜꯞ ꯒ꯭ꯔꯨꯞꯁꯤꯡꯗ, ꯅꯠꯇ꯭ꯔꯒ ꯒ꯭ꯔꯨꯞ ꯒ꯭ꯔꯨꯞꯀꯤ ꯑꯣꯏꯅ ꯑꯩꯈꯣꯏꯒꯤ ꯀ꯭ꯂꯕꯀꯤ ꯂꯦꯚꯦꯜꯗ ꯅꯠꯇ꯭ꯔꯒꯅ ꯀꯝꯃꯨꯅꯤꯇꯤ ꯀ꯭ꯂꯁꯇꯔ ꯑꯦꯄ꯭ꯔꯣꯆꯇ ꯇꯧꯔꯒ ꯍꯥꯏꯔꯤꯕꯁꯤꯡꯁꯤ ꯃꯥꯏ ꯃꯥꯒꯤ ꯑꯃꯣꯠꯄ ꯍꯨꯟꯖꯤꯟꯐꯝ ꯖꯒꯥꯗꯒꯤ ꯂꯧꯈꯠꯄꯤꯔꯒ ꯔꯤꯁꯥꯏꯀꯜ ꯇꯧꯕ ꯌꯥꯕ ꯑꯃꯗꯤ ꯔꯤꯌꯨꯁ ꯇꯧꯕ ꯌꯥꯕ ꯄꯣꯠꯁꯤꯡ ꯈꯟꯗꯣꯛꯑꯒ ꯃꯗꯨ ꯄ꯭ꯂꯥꯟ ꯁꯥꯏꯠꯇ ꯌꯧꯔꯛꯇ꯭ꯔꯤꯉꯩꯗ ꯃꯗꯨ ꯔꯤꯌꯨꯁ ꯅꯠꯇ꯭ꯔꯒ ꯔꯤꯁꯥꯏꯀꯜ ꯇꯧꯍꯧꯔꯒꯗꯤ ꯑꯩꯈꯣꯏꯗꯤ ꯍꯦꯟꯅ ꯃꯦꯅꯦꯖ ꯅꯨꯡꯉꯥꯏꯕ ꯄꯣꯠ ꯑꯃ ꯑꯣꯏꯒꯗꯕ꯫ ꯑꯗꯨꯅ ꯁꯔꯀꯨꯂꯔ ꯏꯀꯣꯅꯣꯃꯤ ꯀꯣꯟꯁꯦꯞꯁꯦ ꯑꯩꯈꯣꯏ ꯃꯅꯤꯄꯨꯔꯗꯁꯨ ꯌꯥꯝ ꯀꯟꯅ ꯆꯪꯁꯤꯟꯅꯕ ꯍꯣꯠꯅꯔꯤ꯫ ꯍꯥꯟꯅ ꯇꯧꯈꯤꯗꯕ ꯅꯠꯇꯦ, ꯍꯥꯟꯅ ꯃꯤ ꯃꯌꯥꯝ ꯑꯃ ꯇꯧꯔꯒ ꯂꯩꯔꯕꯅꯤ꯫ ꯑꯩꯈꯣꯏꯅ ꯇꯥꯔꯝ ꯑꯅꯧꯕ ꯁꯔꯀꯨꯂꯔ ꯏꯀꯣꯅꯣꯃꯤꯅ ꯑꯣꯟꯁꯤꯜꯂꯛꯄ ꯋꯥꯅꯤ꯫ ꯄꯣꯠ ꯈꯨꯗꯤꯡꯃꯛꯁꯦ ꯑꯩꯈꯣꯏꯅ ꯁꯔꯀꯨꯂꯔ ꯏꯀꯣꯅꯣꯃꯤ ꯇꯧꯕ ꯌꯥꯕ ꯉꯥꯛꯇꯅꯤ꯫ ꯑꯩꯈꯣꯏꯅ ꯑꯗꯨꯃꯥꯏꯅ ꯂꯥꯔꯖ ꯁ꯭ꯀꯦꯜꯗ ꯇꯧꯕ ꯌꯥꯅꯕ ꯒꯣꯔꯃꯦꯟꯅ ꯁꯤꯗ ꯃꯇꯦꯡ ꯄꯤꯁꯤꯜꯂꯀꯥꯟꯗ ꯂꯩꯔꯤꯕ ꯏꯖꯨꯀꯦꯇꯦꯠ ꯌꯨꯠꯁꯤꯡꯁꯤꯗ ꯁ꯭ꯀꯤꯜ ꯗꯦꯕꯂꯞꯃꯦꯟ ꯇꯧꯕꯤꯔꯒ ꯂꯩꯔꯤꯕ ꯁꯔꯀꯥꯔꯒꯤ ꯁꯥꯏꯠꯇꯒꯤ PPP ꯃꯣꯗꯦꯜꯗ ꯅꯠꯇ꯭ꯔꯒꯅ industry one time installation, one time support system ꯑꯃ ꯒꯣꯔꯃꯦꯟꯅ ꯄꯤꯁꯤꯟꯕꯤꯔꯀꯥꯟꯗ ꯂꯩꯔꯤꯕ ꯀꯟꯁꯣꯔꯇꯤꯌꯝ ꯃꯌꯥꯝ ꯅꯠꯇ꯭ꯔꯒꯅ ꯂꯩꯔꯤꯕ ꯁꯦꯜꯐ ꯍꯦꯜꯞ ꯒ꯭ꯔꯨꯞꯁꯤꯡ ꯅꯠꯇ꯭ꯔꯒꯅ ꯏꯟꯗꯤꯕꯤꯖꯨꯋꯦꯜ ꯂꯦꯚꯦꯜꯗ ꯃꯈꯣꯏ ꯄ꯭ꯔꯃꯣꯠ ꯇꯧꯕꯤꯔꯒ ꯁ꯭ꯇꯥꯔꯠ ꯑꯞꯀꯤ ꯄ꯭ꯔꯣꯒ꯭ꯔꯥꯝꯁꯦ ꯑꯃꯨꯛ ꯍꯦꯟꯅ ꯑꯦꯟꯍꯥꯟꯁ ꯇꯧꯕꯤꯔꯒ ꯇ꯭ꯔꯦꯅꯤꯡ ꯄꯤꯕꯤꯔꯀꯥꯟꯗ ꯃꯁꯤꯒꯨꯝꯕ ꯃꯈꯜꯒꯤ ꯏꯟꯇꯔꯄ꯭ꯔꯥꯏꯖꯦꯁ ꯃꯌꯥꯝ ꯊꯣꯔꯛꯄꯁꯦ ꯃꯁꯤꯅ ꯑꯦꯟꯚꯥꯏꯔꯟꯃꯦꯟꯇ ꯀꯥꯟꯅꯍꯟꯕꯗ ꯅꯠꯇꯅ ꯏꯀꯣꯅꯣꯃꯤꯀꯦꯜꯂꯤ ꯑꯩꯈꯣꯏꯒꯤ ꯌꯥꯝ ꯑꯆꯧꯕ ꯀꯥꯟꯅꯕ ꯑꯃꯁꯨ ꯄꯨꯔꯛꯀꯅꯤꯅ ꯊꯥꯖꯕ ꯊꯝꯃꯤ꯫ ꯃꯤꯑꯣꯏꯕꯅ ꯀꯔꯤꯒꯨꯝꯕ ꯈꯔ ꯁꯤꯖꯤꯟꯅꯔꯤꯕ ꯃꯈꯩ ꯀꯔꯤꯒꯨꯝꯕ ꯈꯔꯗꯤ ꯑꯔꯦꯝ ꯑꯈꯥꯛ ꯑꯣꯏꯅ ꯑꯗꯨꯝ ꯂꯩꯒꯅꯤ꯫ ꯑꯁꯤꯒꯨꯝꯕ ꯑꯔꯦꯝ ꯑꯈꯥꯛ ꯑꯣꯏꯔꯕ ꯄꯣꯠꯂꯝꯁꯤꯡ ꯑꯁꯤ ꯑꯃꯨꯛ ꯍꯟꯅ ꯃꯐꯝ ꯆꯥꯅ ꯃꯑꯣꯡ ꯆꯥꯅ ꯁꯤꯖꯤꯟꯅꯗꯨꯅ ꯑꯩꯈꯣꯏꯒꯤ ꯑꯀꯣꯏꯕꯒꯤ ꯏꯁꯤꯡ ꯅꯨꯡꯁꯤꯠꯀꯤ ꯑꯃꯗꯤ ꯍꯛꯁꯦꯜꯗ ꯁꯣꯛꯂꯣꯏꯗꯕ ꯃꯑꯣꯡꯗ ꯊꯝꯕ ꯍꯥꯏꯕꯁꯤ ꯄꯣꯠ ꯆꯩ ꯁꯤꯖꯤꯟꯅꯔꯤꯕ ꯑꯩꯈꯣꯏꯒꯤ ꯇꯧꯐꯝ ꯊꯣꯛꯄ ꯏꯊꯧꯗꯥꯡꯅꯤ꯫ ꯏꯁꯥꯅ ꯄꯨꯊꯣꯛꯄ ꯑꯔꯦꯝ ꯑꯈꯥꯛꯁꯤꯡ ꯃꯐꯝ ꯆꯥꯅ ꯂꯣꯏꯁꯤꯟꯕꯒꯤ ꯗꯥꯏꯇ ꯏꯁꯥꯅ ꯂꯧꯔꯕ ꯃꯇꯝꯗꯇ ꯃꯥꯂꯦꯝ ꯑꯁꯤꯗ ꯊꯦꯡꯅꯔꯤꯕ ꯑꯃꯣꯠ ꯑꯀꯥꯏ ꯂꯣꯏꯁꯤꯟꯕꯒꯤ ꯁꯃꯁ꯭ꯌꯥꯁꯤꯡ ꯃꯄꯨꯡ ꯐꯥꯅ ꯀꯣꯛꯍꯟꯕꯗ ꯑꯆꯧꯕ ꯃꯇꯦꯡ ꯑꯣꯏꯔꯒꯅꯤ꯫ ꯃꯥꯂꯦꯝ ꯄ꯭ꯔꯤꯊꯤꯕꯤ ꯑꯁꯤ ꯃꯁꯥ ꯐꯅ ꯑꯁꯪ ꯑꯃꯥꯟꯇꯅ ꯊꯜꯂꯕ ꯃꯐꯝ ꯑꯃ ꯑꯣꯏꯍꯟꯕ ꯑꯁꯤꯗ ꯑꯩꯈꯣꯏ ꯄꯨꯝꯅꯃꯛꯅ ꯑꯆꯧꯕ ꯊꯧꯗꯥꯡ ꯂꯧꯐꯝ ꯊꯣꯛꯏ꯫ ꯃꯇꯥꯡ ꯑꯁꯤꯗ ꯊꯥ ꯑꯁꯤꯒꯤ ꯑꯦꯟꯚꯥꯏꯔꯟꯃꯦꯟꯠꯒꯤ ꯑꯈꯟꯅꯕ ꯄꯥꯎꯗꯝ ꯂꯣꯏꯖꯔꯦ꯫ ꯑꯏꯕꯤ ꯈꯦꯇ꯭ꯔꯤꯃꯌꯨꯝ ꯒꯪꯒꯥ, ꯂꯤꯖꯈꯤꯕꯤ ꯈꯦꯇ꯭ꯔꯤꯃꯌꯨꯝ ꯆꯤꯇ꯭ꯔꯚꯥꯅꯨ꯫ ꯃꯇꯥꯡ ꯑꯁꯤꯗ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯈꯣꯝꯖꯤꯟꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯇꯦꯡꯕꯥꯡꯕ ꯊꯣꯛꯆꯣꯝ ꯕꯥꯔꯨꯟ, ꯂꯤꯖꯈꯤꯕ ꯃꯥꯏꯕꯝ ꯗꯤꯖꯃꯅꯤ꯫